ꯑꯍꯥꯟꯕꯗ ꯃꯔꯨꯑꯣꯏꯕ ꯄꯥꯎ꯫ ꯈꯥꯗꯤ ꯑꯦꯟ ꯚꯤꯂꯦꯖ ꯏꯟꯗꯁꯇ꯭ꯔꯤꯁꯅ ꯃꯅꯤꯄꯨꯔꯗ ꯉꯁꯤ ꯐꯥꯎꯕ ꯄꯥꯏꯈꯠꯂꯛꯄ ꯊꯕꯛ ꯊꯧꯔꯝꯁꯤꯡ ꯃꯤꯌꯥꯝꯗ ꯈꯪꯍꯟꯈ꯭ꯔꯦ꯫ ꯏꯟꯗꯤꯌꯥꯒꯤ ꯍꯔꯅꯥꯖ ꯀꯧꯔ ꯁꯟꯙꯨꯅ 2021ꯒꯤ ꯃꯤꯁ ꯌꯨꯅꯤꯚꯔꯁꯀꯤ ꯇꯥꯏꯇꯜ ꯂꯧꯗꯨꯅ ꯄꯨꯋꯥꯔꯤ ꯁꯦꯝꯈ꯭ꯔꯦ꯫ ꯑꯃꯗꯤ Sexual Harassment of Women at Workplace Prevention, Prohibition and Redressal Act ꯏꯪ 2013 ꯍꯥꯏꯕ ꯍꯤꯔꯝꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯉꯁꯤ MUꯗ ꯄꯥꯡꯊꯣꯛꯈ꯭ꯔꯦ꯫ ꯄꯣꯅꯤ TVꯒꯤ ꯅꯨꯡꯊꯤꯜꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯈꯥꯗꯤ ꯑꯦꯟ ꯚꯤꯂꯦꯖ ꯏꯟꯗꯁꯇ꯭ꯔꯤꯁꯅ ꯃꯅꯤꯄꯨꯔꯗ ꯉꯁꯤ ꯐꯥꯎꯕ ꯄꯥꯏꯈꯠꯂꯛꯄ ꯊꯕꯛ ꯊꯧꯔꯝꯁꯤꯡ ꯃꯤꯌꯥꯝꯗ ꯈꯪꯍꯟꯈ꯭ꯔꯦ꯫ ꯍꯤꯔꯝ ꯑꯁꯤꯒꯤ ꯃꯇꯥꯡꯗ ꯏꯝꯐꯥꯜꯗ ꯂꯩꯕ ꯃꯅꯤꯄꯨꯔ ꯄ꯭ꯔꯦꯁ ꯀ꯭ꯂꯕꯇ ꯉꯁꯤ ꯄ꯭ꯔꯦꯁ ꯀꯟꯐꯔꯦꯟꯁ ꯑꯃ ꯄꯥꯡꯊꯣꯛꯈ꯭ꯔꯦ꯫ Khadi and Village Industries Commission NE Zoneꯒꯤ ꯃꯦꯝꯕꯔꯅ ꯗꯨꯌꯨ ꯇꯥꯃꯣ ꯃꯦꯝꯕꯔꯅ ꯍꯥꯏꯈꯤ, KVICꯒꯤ ꯃꯈꯥꯗ ꯁ꯭ꯀꯤꯝ ꯀꯌꯥ ꯍꯥꯏꯕꯗꯤ PMEGP, ꯁ꯭ꯐꯨꯔꯇꯤ, ꯈꯥꯗꯤ, KRDP ꯑꯃꯗꯤ ꯍꯅꯤ ꯀꯃꯤꯁꯟꯒꯤ ꯄ꯭ꯔꯣꯖꯦꯛ ꯀꯌꯥꯗ ꯌꯥꯝꯂꯕ ꯁꯦꯟꯊꯪ ꯀꯌꯥ ꯄꯤꯊꯗꯨꯅ ꯃꯥꯏ ꯄꯥꯛꯅ ꯊꯕꯛ ꯆꯠꯊꯕ ꯉꯝꯂꯛꯂꯤ꯫ ꯊꯕꯛ ꯐꯪꯗꯕꯒꯤ ꯁꯃꯁ꯭ꯌꯥ ꯑꯁꯤ ꯈꯔꯗꯪ ꯑꯣꯏꯔꯕꯁꯨ ꯀꯣꯛꯍꯟꯅꯅꯕ ꯉꯝꯅꯅꯕꯒꯤ ꯄꯥꯟꯗꯝ ꯀꯌꯥꯗ ꯂꯩꯉꯥꯛ ꯑꯁꯤꯅ ꯁ꯭ꯇꯥꯔꯠꯑꯞꯀꯤ ꯄꯣꯂꯤꯁꯤ ꯃꯈꯥꯗ ꯃꯥꯏꯀ꯭ꯔꯣ ꯁ꯭ꯇꯦꯠ ꯃꯤꯗꯤꯌꯝ ꯑꯦꯟꯇꯔꯄ꯭ꯔꯥꯏꯖꯦꯁꯁꯤꯡꯗ ꯑꯍꯦꯟꯕ ꯃꯤꯠꯌꯦꯡ ꯆꯪꯗꯨꯅ ꯈꯨꯠꯁꯥ ꯍꯩꯕ ꯃꯤꯑꯣꯏ ꯀꯌꯥꯕꯨ ꯁꯦꯟꯊꯣꯛ ꯂꯩꯍꯟꯅꯅꯕꯒꯤ ꯂꯣꯟ ꯀꯌꯥ ꯄꯤꯊꯔꯤ꯫ ꯈꯨꯠꯁꯥ ꯍꯩꯕ ꯀꯌꯥꯅ ꯃꯥꯅ ꯃꯥꯅ ꯄꯥꯝꯖꯔꯤꯕ ꯂꯝ ꯑꯗꯨꯗ ꯆꯠꯇꯨꯅ ꯃꯄꯨꯡ ꯐꯥꯕ ꯑꯦꯟꯇꯔꯄ꯭ꯔꯦꯅ꯭ꯌꯣꯔ ꯑꯣꯏꯕ ꯉꯝꯅꯅꯕ ꯂꯩꯉꯥꯛꯅ ꯄꯤꯔꯤꯕ ꯂꯣꯟꯁꯤꯡ ꯑꯁꯤ ꯂꯧꯕꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ से ग्रासरूट लेवल तक ये जो है स्कीम को भी जाने, specially Prime Minister Employment Generation Programme, इसमें मैन्युफैक्चरिंग सेक्टर में 25 लैक्स देता है loan and 35% subsidy, and service industry में, सर्विस सेक्टर में देता है 10 लैक्स, सॉरी, 10 लैक्स लोन और 35% सब्सिडी। तो ये अनएम्प्लॉयमेंट यूथ्स के लिए बहुत, स्टार्टअप एंटरप्रेन्योर्स के लिए बहुत अच्छा हो सकता है। तो मैं यही है कि आपका माध्यम से ये जो स्कीम को, स्पेशली पीएमईजीपी को आपका माध्यम से रूरल एरिया में हो, सब जगह में हाईलाइट होना चाहिए। ꯏꯟꯗꯤꯌꯥꯒꯤ ꯍꯔꯅꯥꯖ ꯀꯧꯔ ꯁꯟꯙꯨꯅ 2021ꯒꯤ ꯃꯤꯁ ꯌꯨꯅꯤꯚꯔꯁꯀꯤ ꯇꯥꯏꯇꯜ ꯂꯧꯗꯨꯅ ꯄꯨꯋꯥꯔꯤ ꯁꯦꯝꯈꯤ꯫ 70ꯁꯨꯕ ꯃꯤꯁ ꯌꯨꯅꯤꯚꯔꯁ ꯄꯦꯖꯦꯟꯠ ꯑꯁꯤ ꯏꯖꯔꯦꯜꯒꯤ ꯑꯦꯂꯥꯠꯇ ꯉꯔꯥꯡ ꯄꯥꯡꯊꯣꯛꯈꯤꯕꯅꯤ꯫ ꯃꯁꯥꯒꯤ ꯆꯍꯤ 21 ꯁꯨꯔꯕꯤ ꯃꯣꯗꯦꯜ ꯍꯔꯅꯥꯖ ꯀꯧꯔ ꯁꯟꯙꯨ ꯑꯁꯤ ꯆꯥꯟꯗꯤꯒꯔꯗꯒꯤꯅꯤ꯫ ꯃꯍꯥꯛꯅ ꯆꯍꯤ 21ꯒꯤ ꯃꯇꯨꯡꯗ ꯁꯨꯁꯃꯤꯇꯥ ꯁꯦꯟ ꯑꯃꯗꯤ ꯂꯥꯔꯥ ꯗꯠꯇꯒꯤ ꯃꯇꯨꯡꯗ ꯃꯤꯁ ꯌꯨꯅꯤꯚꯔꯁꯀꯤ ꯇꯥꯏꯇꯜ ꯂꯧꯕ ꯉꯝꯕ ꯑꯍꯨꯝꯁꯨꯕ ꯏꯟꯗꯤꯌꯟ ꯑꯣꯏꯈ꯭ꯔꯦ꯫ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯂꯣꯅ ꯁꯤꯟꯗꯨꯅ Sexual Harassment of Women at Workplace Prevention, Prohibition and Redressal Act ꯏꯪ 2013 ꯍꯥꯏꯕ ꯍꯤꯔꯝꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯉꯁꯤ ꯀꯥꯟꯆꯤꯄꯨꯔꯗ ꯂꯩꯕ ꯌꯨꯅꯤꯚꯔꯁꯤꯇꯤꯒꯤ ꯀꯣꯔꯠ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯂꯣꯀꯦꯟꯗ꯭ꯔꯁꯨ ꯁꯔꯨꯛ ꯌꯥꯈꯤ꯫ ꯃꯍꯥꯛꯅ ꯅꯨꯄꯤꯁꯤꯡꯕꯨ ꯊꯕꯛ ꯁꯨꯐꯝꯗ ꯁꯦꯛꯁꯨꯑꯦꯜ ꯍꯦꯔꯥꯁꯃꯦꯟꯠ ꯄꯤꯕ ꯑꯃꯁꯨꯡ ꯃꯁꯤ ꯃꯇꯧ ꯀꯔꯝꯅ ꯉꯥꯛꯊꯣꯛꯀꯅꯤ ꯍꯥꯏꯕꯒꯤ ꯃꯇꯥꯡꯗ ꯁꯨꯒꯥꯏꯅ ꯋꯥꯔꯣꯜ ꯊꯝꯈꯤ꯫ There are societies where women are freely accepted at the workplace without violating the stereotypes. In societies where the stereotyping requires the women to remain indoors, they are not viewed favorably at workplace in which many of the workers are men. Apart from stereotyping of women's role as homemakers, there is further stereotyping that women are weak and can be oppressed. Thus, the discrimination has its origin in this process of stereotyping in the society. When male sexuality is expressed in an unwelcome fashion towards a woman, it becomes harassment. Harassment is a generalized and a mild term. Unwelcome expression of sexuality can take different forms, from simple harassment to molestation and to rape. ꯑꯖꯥꯗꯤ ꯀꯥ ꯑꯃ꯭ꯔꯤꯠ ꯃꯍꯣꯠꯁꯕꯀ ꯃꯔꯤ ꯂꯩꯅꯅ ꯄꯕ꯭ꯂꯤꯛ ꯊꯤꯌꯦꯇꯔ ꯑꯥꯔꯇꯤꯁ ꯑꯦꯁꯣꯁꯤꯌꯦꯁꯟꯅ ꯁꯤꯟꯗꯨꯅ ꯄꯕ꯭ꯂꯤꯛ ꯊꯤꯌꯦꯇꯔ ꯅꯝꯕꯣꯜꯗ ꯐ꯭ꯔꯤꯗꯝ ꯐꯥꯏꯇꯔꯁꯤꯡꯕꯨ ꯅꯤꯡꯁꯤꯡꯕꯒꯤ ꯊꯧꯔꯝ ꯑꯃ ꯉꯔꯥꯡ ꯄꯥꯡꯊꯣꯛꯈ꯭ꯔꯦ꯫ ꯀꯣꯟꯊꯧꯖꯝ ꯀꯦꯟꯗ꯭ꯔꯒꯤ MLA S ꯔꯟꯖꯟꯅ ꯊꯧꯔꯝꯒꯤ ꯆꯤꯐ ꯒꯦꯁ ꯑꯣꯏꯈꯤ꯫ ꯍꯥꯟꯅꯒꯤ ꯌꯨꯅꯤꯌꯟ ꯃꯤꯅꯤꯁꯇꯔ TH ꯆꯥꯎꯕꯅ ꯄ꯭ꯔꯁꯤꯗꯦꯟꯠ ꯑꯃꯗꯤ Y ꯅꯕꯀꯤꯁꯣꯔ, ꯔꯤꯇꯥꯌꯔꯗ ꯑꯦꯒ꯭ꯔꯤꯀꯜꯆꯔ ꯑꯣꯐꯤꯁꯔꯅ ꯒꯦꯁ ꯑꯣꯐ ꯑꯣꯅꯔ ꯑꯣꯏꯅ ꯁꯔꯨꯛ ꯌꯥꯈꯤ꯫ MLA S ꯔꯟꯖꯟꯅ ꯍꯥꯏꯈꯤ, ꯑꯊꯧꯕꯁꯤꯡꯒꯤ ꯁꯝꯂꯞꯄ ꯋꯥꯔꯤꯈꯛ ꯊꯝꯕꯈꯛ ꯅꯠꯇꯅ ꯀꯔꯤꯒꯨꯝꯕ ꯀꯥꯟꯅꯕ ꯃꯆꯥꯛꯁꯤꯡ ꯈꯔ ꯂꯧꯍꯧꯔꯕꯗꯤ ꯇꯨꯡꯒꯤ ꯃꯤꯔꯣꯜꯅ ꯀꯥꯟꯅꯕ ꯈꯔꯗꯤ ꯐꯪꯒꯅꯤ꯫ ꯊꯧꯔꯝ ꯑꯗꯨꯗ TH ꯆꯥꯎꯕꯅ ꯍꯥꯏꯈꯤ, ꯑꯊꯧꯕꯁꯤꯡ ꯅꯤꯡꯁꯤꯡꯕ ꯃꯇꯝ ꯑꯣꯏꯔꯦ, ꯃꯈꯣꯏꯅ ꯃꯤꯌꯥꯝꯒꯤ ꯀꯠꯊꯣꯛꯂꯝꯕ ꯑꯗꯨ ꯀꯩꯗꯧꯅꯨꯡꯗ ꯀꯥꯎꯐꯝ ꯊꯣꯛꯇꯦ꯫ ꯊꯧꯔꯝꯒ ꯃꯔꯤ ꯂꯩꯅꯅ ꯑꯌꯨꯛꯀꯤ ꯁꯦꯁꯟꯗ ꯄꯥꯡꯊꯣꯛꯈꯤꯕ ꯇꯣꯉꯥꯟ ꯇꯣꯉꯥꯟꯕ ꯄ꯭ꯔꯣꯒ꯭ꯔꯥꯝꯁꯤꯡꯗ ꯃꯀꯣꯛ ꯃꯊꯪ ꯇꯥꯈꯤꯕꯁꯤꯡꯗ ꯃꯅꯥ ꯃꯊꯨꯝꯁꯨ ꯄꯤꯈꯤ꯫ ꯑꯩꯈꯣꯏꯒꯤ ꯕ꯭ꯔꯤꯐ ꯍꯤꯁꯇ꯭ꯔꯤ ꯀꯩꯀꯩ ꯃꯌꯥꯝ ꯏꯕꯁꯤ ꯈꯛꯇ ꯅꯠꯇꯅ ꯑꯩꯈꯣꯏ ꯄ꯭ꯔꯃꯣꯠ ꯇꯧꯅꯕꯒꯤꯗꯃꯛꯇ ꯀꯔꯤ ꯇꯧꯁꯤꯒꯦ ꯍꯥꯏꯕꯗꯣ ꯑꯍꯜ ꯂꯃꯟꯁꯤꯡꯅ ꯇꯥꯛꯄꯤꯔꯒ, ꯇꯝꯕꯤꯔꯒ, ꯑꯗꯨꯝ ꯑꯥꯏꯗꯤꯌꯥꯁꯇꯨ ꯄꯤꯕꯤꯔꯒ ꯑꯩꯈꯣꯏ ꯒꯚꯔꯟꯃꯦꯟꯠꯇꯁꯨ ꯑꯩꯈꯣꯏꯒꯤ ꯄꯥꯕꯨꯡꯁꯨ ꯂꯩꯕꯤꯔꯤ, ꯒꯚꯔꯟꯃꯦꯟꯠꯇꯁꯨ ꯑꯩꯈꯣꯏ ꯀꯩꯅꯣ ꯇꯧꯔꯒ ꯌꯥꯔꯤꯃꯈꯩ ꯁꯤꯒꯨꯝꯕ ꯑꯃ ꯂꯩꯔꯝꯃꯤꯗꯅ ꯍꯥꯏꯕꯗꯣ ꯑꯩꯈꯣꯏ ꯃꯌꯥꯝꯗ ꯈꯪꯅꯅꯕꯒꯤꯗꯃꯛꯇ ꯑꯩꯈꯣꯏ ꯍꯤꯁꯇꯣꯔꯤꯀꯦꯜ ꯐꯦꯛꯠꯁ ꯑꯦꯟ ꯐꯤꯒꯔꯁ ꯃꯌꯥꯝꯁꯦ ꯊꯝꯃꯒ ꯀꯔꯝꯕ ꯆꯍꯤꯗ ꯀꯔꯤ ꯊꯣꯛꯈꯤꯕ, ꯀꯔꯝꯕ ꯂꯥꯟꯗ ꯀꯅꯥꯅ ꯀꯃꯥꯏꯅ ꯇꯧꯈꯤꯕ ꯍꯥꯏꯕꯁꯦ ꯌꯥꯝꯅ ꯅꯤꯌꯣꯝ ꯅꯤꯇꯤ ꯑꯃ ꯅꯥꯏꯅ ꯑꯩꯈꯣꯏ ꯆꯠꯊꯔꯒꯗꯤ ꯌꯥꯝꯅ ꯀꯥꯟꯅꯕ, ꯌꯥꯝꯅ ꯀꯥꯟꯅꯕ ꯍꯥꯏꯕꯗꯤ ꯍꯤꯁꯇꯣꯔꯤꯀꯦꯜ ꯃꯌꯥꯝꯁꯦ ꯃꯄꯥꯟꯂꯣꯝꯗꯒꯤ ꯂꯥꯛꯄ ꯀꯥꯟꯗꯁꯨ ꯁꯤꯒꯤ ꯍꯤꯁꯇ꯭ꯔꯤꯁꯤ ꯌꯥꯝꯅ ꯀꯟꯁꯇ꯭ꯔꯛ ꯇꯧꯔꯒ ꯑꯩꯈꯣꯏ ꯁꯨꯡꯁꯣꯏ ꯁꯣꯏꯗꯅ ꯁꯤꯒꯤ ꯑꯦꯔꯤꯌꯥꯁꯤꯒꯤ ꯌꯥꯝꯅ ꯃꯥꯏ ꯑꯃꯁꯨ ꯑꯣꯏꯒꯗ꯭ꯔꯥ ꯍꯥꯏꯅ ꯈꯟꯖꯩ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ ꯀꯣꯟꯊꯧꯖꯝ ACꯗꯒꯤ ꯀꯪꯒ꯭ꯔꯦꯁꯀꯤ ꯃꯤꯔꯦꯞ ꯑꯣꯏꯅꯅꯕ ꯊꯧꯔꯥꯡ ꯇꯧꯔꯤꯕꯤ ꯂꯣꯏꯇꯣꯡꯕꯝ ꯑꯣꯡꯕꯤ ꯕꯤꯅꯥꯔꯥꯅꯤꯒꯤ ꯕꯨꯊ ꯂꯦꯚꯦꯜꯒꯤ ꯃꯤꯇꯤꯡ ꯑꯃ ꯉꯔꯥꯡ ꯅꯝꯕꯣꯜ ꯆꯤꯡꯅꯤꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯏꯟꯇꯦꯟꯗꯤꯡ ꯀꯦꯟꯗꯤꯗꯦꯠ ꯕꯤꯅꯥꯔꯥꯅꯤꯅ ꯃꯤꯇꯤꯡ ꯑꯗꯨꯗ ꯍꯧꯖꯤꯛꯀꯤ ꯂꯩꯉꯥꯛ ꯑꯁꯤꯅ ꯄꯥꯏꯈꯠꯂꯤꯕ ꯊꯕꯛ ꯊꯧꯔꯝꯁꯤꯡ ꯑꯁꯤ ꯄꯦꯟꯅꯤꯡꯉꯥꯏ ꯑꯣꯏꯗꯦ ꯍꯥꯏꯔꯗꯨꯅ ꯀꯔꯤꯒꯨꯝꯕ ꯃꯤꯌꯥꯝꯅ ꯃꯍꯥꯛꯄꯨ ꯀꯣꯟꯊꯧꯖꯝ ACꯒꯤ ꯃꯤꯍꯨꯠ ꯑꯃ ꯑꯣꯏꯅ ꯊꯥꯒꯠꯄꯤꯔꯕꯗꯤ AC ꯑꯁꯤꯒꯤ ꯂꯥꯏꯔꯕ ꯄ꯭ꯔꯖꯥꯁꯤꯡꯅ ꯃꯈꯣꯏꯒꯤ ꯆꯥꯛꯊꯨꯡ ꯐꯪꯗ꯭ꯔꯤꯕꯁꯤ ꯐꯪꯅꯅꯕ ꯍꯣꯠꯅꯕꯒ ꯏꯔꯣꯏꯅꯅ AC ꯑꯁꯤꯒꯤ ꯑꯋꯥꯠ ꯑꯄꯥ ꯀꯌꯥ ꯃꯦꯟꯈꯠꯅꯅꯕ ꯍꯣꯠꯅꯒꯅꯤ ꯍꯥꯏꯈꯤ꯫ ꯍꯥꯏꯕꯗꯤ ꯇꯁꯦꯡꯅ ꯂꯥꯏꯔꯔꯒ ꯂꯩꯔꯕ ꯃꯤꯁꯤꯡꯁꯤꯗꯩꯗ ꯃꯥꯒꯤ ꯐꯪꯐꯝ ꯊꯣꯛꯄ ꯕꯦꯅꯤꯐꯤꯠꯁꯤꯡꯁꯦ ꯃꯐꯝ ꯆꯥꯅ ꯆꯥꯅ ꯐꯪꯕ꯫ ꯑꯗꯨꯅ ꯃꯁꯤ ꯃꯐꯝ ꯆꯥꯅ ꯐꯪꯗꯕꯗꯨꯅ ꯃꯔꯝ ꯑꯣꯏꯔꯒ ꯑꯩꯈꯣꯏꯒꯤ ꯗꯤꯕꯂꯞꯃꯦꯟꯗ ꯈꯤꯇꯪ ꯁꯣꯠꯊꯕ ꯂꯩꯕ꯭ꯔꯥꯅ ꯈꯟꯕ꯫ ꯑꯗꯨꯒ ꯂꯣꯏꯅ ꯂꯣꯏꯅꯅ ꯂꯝꯕꯤ ꯊꯣꯡ ꯐꯠꯇꯕꯅ ꯃꯔꯝ ꯑꯣꯏꯔꯒ ꯀꯝꯃꯨꯅꯤꯀꯦꯁꯟ ꯒꯦꯞ ꯂꯩꯔꯛꯄꯗꯒꯤ ꯑꯩꯈꯣꯏꯒꯤ ꯇꯨꯡꯗ ꯍꯧꯒꯠꯂꯛꯏꯕ ꯅꯍꯥꯁꯤꯡꯒꯤ ꯂꯥꯏꯔꯤꯛ ꯂꯥꯏꯁꯨ ꯇꯝꯕ ꯀꯩꯗꯧꯕ ꯁꯤꯒꯨꯝꯕꯗꯁꯨ ꯌꯥꯝꯅ ꯈꯨꯗꯣꯡꯆꯥꯗꯕ ꯊꯦꯡꯅꯕ ꯍꯥꯏꯕ ꯇꯥꯔꯦ꯫ ꯑꯩꯈꯣꯏ ꯀꯦꯟꯗ꯭ꯔꯁꯤ ꯅꯦꯁꯅꯦꯜ ꯍꯥꯏꯋꯦꯗꯒꯤ 6 ꯀꯤꯂꯣꯃꯤꯇꯔ, 5 ꯀꯤꯂꯣꯃꯤꯇꯔ, 7 ꯀꯤꯂꯣꯃꯤꯇꯔ ꯆꯪꯕ ꯖꯒꯥ ꯉꯥꯛꯇ ꯑꯣꯏꯕ꯫ ꯑꯗꯨꯅ ꯑꯉꯥꯡꯁꯤꯡꯁꯤꯅ ꯂꯥꯏꯔꯤꯛ ꯂꯥꯏꯁꯨ ꯇꯝꯕ ꯊꯣꯛꯂꯛꯄꯒꯤ ꯈꯨꯗꯣꯡꯆꯥꯗꯕ ꯑꯁꯨꯛꯀꯤ ꯃꯇꯤꯛ ꯊꯦꯡꯅꯕ ꯍꯥꯏꯕ ꯇꯥꯔꯦ꯫ ꯃꯔꯨꯑꯣꯏꯅ ꯀꯣꯟꯊꯧꯖꯝ ꯀꯦꯟꯗ꯭ꯔꯁꯤ ꯂꯝꯕꯤꯁꯦ ꯂꯤꯁꯥꯡ ꯁꯤꯠꯅ ꯂꯝꯕꯤꯒꯤ ꯃꯇꯥꯡꯁꯦ ꯑꯗꯨꯝ ꯄ꯭ꯔꯣꯕ꯭ꯂꯦꯝ ꯑꯣꯏꯔꯒ ꯂꯥꯛꯑꯦ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ ꯇꯞꯇꯥ ꯏꯟꯁꯇꯤꯇ꯭ꯌꯨꯠ ꯑꯣꯐ ꯐ꯭ꯌꯨꯖꯟ ꯃ꯭ꯌꯨꯖꯤꯛ ꯇꯥꯏꯐꯨꯝꯒꯤ ꯃꯈꯥꯗ ꯇꯞꯇꯥꯒꯤ ꯏꯁꯩ ꯈꯛꯇꯗ ꯌꯨꯝꯐꯝ ꯑꯣꯏꯕ ꯗꯤ ꯚꯣꯏꯁ ꯑꯣꯐ ꯇꯥꯏꯐꯨꯝ ꯍꯥꯏꯅ ꯃꯤꯡꯊꯣꯟꯕ ꯁꯤꯡꯒꯤꯡ ꯇꯦꯂꯦꯟꯠ ꯍꯟꯠ 4.0 ꯂꯥꯛꯂꯤꯕ ꯗꯤꯁꯦꯝꯕꯔꯒꯤ ꯇꯥꯡ 24, ꯁꯣꯛ 2021 ꯏꯔꯥꯏ ꯅꯨꯃꯤꯠꯇꯒꯤ ꯄꯥꯡꯊꯣꯛꯄ ꯍꯧꯖꯔꯒꯅꯤ꯫ ꯑꯦꯄꯤꯁꯣꯗ ꯅꯥꯏꯅ ꯆꯠꯊꯒꯗꯧꯔꯤꯕ ꯐ꯭ꯌꯨꯖꯟ ꯃ꯭ꯌꯨꯖꯤꯛ ꯀꯝꯄꯤꯇꯤꯁꯟ ꯑꯁꯤꯒꯤ ꯋꯤꯅꯔ ꯑꯃꯗꯤ ꯐꯥꯔꯁ, ꯁꯦꯀꯦꯟ ꯔꯅꯔ ꯑꯞꯁꯤꯡꯗ ꯄꯤꯒꯗꯕ ꯈꯨꯗꯣꯡꯆꯥꯕꯁꯤꯡꯗꯤ ꯐ꯭ꯔꯤꯗ ꯏꯁꯩ ꯁꯦꯝꯕ, ꯔꯦꯀꯣꯔꯗ ꯆꯪꯕ ꯑꯃꯗꯤ ꯇꯥꯞꯇꯥ ꯃ꯭ꯌꯨꯖꯤꯀꯦꯜ ꯀꯟꯁꯔꯠꯇ ꯔꯣꯇꯦꯁꯟ ꯅꯥꯏꯅ ꯁꯔꯨꯛ ꯌꯥꯍꯟꯕ ꯑꯁꯤꯅꯆꯤꯡꯕꯅꯤ꯫ ꯑꯀꯨꯞꯄ ꯃꯔꯣꯜꯒꯤꯗꯃꯛ 9362109942 ꯅꯠꯇ꯭ꯔꯒ 6009166130ꯗ ꯄꯥꯎ ꯐꯥꯎꯕꯤꯌꯨ꯫ Organized by Tapta Band Music and Tapta Fan Club. ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯀꯣꯟꯊꯧꯖꯝ ACꯒꯤ INC ꯃꯤꯔꯦꯞ ꯑꯣꯏꯅꯅꯕ ꯁꯦꯝ ꯁꯥꯔꯤꯕ ꯂꯥꯏꯁ꯭ꯔꯝ ꯅꯟꯗꯣꯕꯨ ꯁꯧꯒꯠꯇꯨꯅ ꯃꯍꯥꯛꯀꯤ ꯁꯄꯣꯔꯇꯔꯁꯤꯡꯅ ꯇꯥꯏꯕꯪ ꯃꯄꯨꯗ ꯊꯧꯅꯤꯕꯒꯤ ꯁꯔꯨꯛ ꯑꯃ ꯑꯣꯏꯅ ꯉꯔꯥꯡ ꯅꯨꯃꯤꯗꯥꯡ AC ꯑꯁꯤꯒꯤ ꯃꯅꯨꯡ ꯆꯟꯕ ꯑꯋꯥꯡ ꯖꯤꯔꯤꯗ ꯃꯩꯔꯥ ꯈꯣꯡꯆꯠ ꯑꯃ ꯄꯥꯡꯊꯣꯛꯈ꯭ꯔꯦ꯫ ꯃꯁꯤꯡ ꯌꯥꯝꯂꯕ ꯁꯄꯣꯔꯇꯔꯁꯤꯡꯅ ꯈꯨꯠꯇ ꯃꯩꯔꯥ ꯄꯥꯏꯗꯨꯅ ꯑꯋꯥꯡ ꯖꯤꯔꯤ ꯈꯨꯜꯒꯤ ꯃꯐꯝ ꯁꯤꯟꯕ ꯊꯨꯡꯅ ꯆꯠꯈꯤ꯫ ꯃꯩꯔꯥ ꯈꯣꯡꯆꯠ ꯑꯗꯨꯗ ꯁꯔꯨꯛ ꯌꯥꯈꯤꯕ ꯁꯟꯖꯦꯟꯕꯝ ꯁꯨꯔꯆꯟꯗ꯭ꯔꯅ ꯍꯥꯏꯈꯤ, ꯂꯥꯏꯁ꯭ꯔꯝ ꯅꯟꯗꯣꯅ INCꯒꯤ ꯇꯤꯀꯦꯠ ꯐꯪꯗꯨꯅ ꯃꯤꯔꯦꯞ ꯁꯣꯏꯗꯅ ꯑꯣꯏꯒꯅꯤ꯫ ꯅꯟꯗꯣꯅ ꯚꯣꯠ ꯀꯥꯔꯛꯇꯨꯅ ꯂꯝꯗꯝ ꯑꯁꯤꯒꯤ ꯆꯥꯎꯈꯠ ꯊꯧꯔꯥꯡ ꯀꯌꯥ ꯄꯥꯏꯈꯠꯂꯛꯄ ꯑꯣꯏꯔꯁꯅꯨ ꯍꯥꯏꯈꯤ꯫ ꯉꯁꯤ ꯑꯩꯈꯣꯏꯅ ꯃꯩꯔꯥ ꯔꯦꯂꯤ ꯁꯤꯜꯂꯤꯕꯁꯤ ꯀꯔꯤꯒꯤꯅꯣ ꯍꯥꯏꯕꯗ, ꯂꯝꯗꯝ ꯑꯁꯤꯗ, ꯈꯨꯟꯖꯥ ꯑꯁꯤꯗ ꯂꯩꯔꯤꯕ ꯑꯩꯈꯣꯏ ꯃꯤꯑꯣꯏꯁꯤꯡ ꯑꯁꯤꯅ ꯁ꯭ꯔꯤ ꯂꯥꯏꯁ꯭ꯔꯝ ꯅꯟꯗꯣ, ꯀꯣꯡꯒ꯭ꯔꯦꯁ ꯑꯥꯏꯒꯤ ꯃꯤꯔꯦꯞ ꯑꯣꯏꯔꯤꯕ ꯑꯩꯒꯤ ꯏꯅꯥꯎ ꯑꯁꯤꯕꯨ ꯃꯥꯏ ꯄꯥꯛꯇꯕ ꯌꯥꯗꯦ ꯍꯥꯏꯕꯒꯤ ꯋꯥꯈꯜꯂꯣꯟꯗ ꯈꯨꯟꯖꯥꯁꯤꯗ ꯂꯩꯔꯤꯕ ꯌꯨꯝꯊꯣꯡ ꯈꯨꯗꯤꯡꯒꯤ ꯃꯤꯑꯣꯏꯁꯤꯡꯅ ꯊꯣꯛꯄꯤꯔꯛꯇꯨꯅ ꯑꯁꯤꯒꯨꯝꯂꯕ ꯃꯩꯔꯥ ꯔꯦꯂꯤꯁꯤ ꯆꯠꯂꯒ ꯏꯁꯣꯔꯒꯤ ꯃꯐꯝꯗ ꯊꯧꯅꯤꯖꯔꯒ ꯂꯥꯛꯀꯗꯧꯔꯤꯕ 22ꯗ ꯀꯣꯟꯊꯧꯖꯝ ACꯒꯤ ꯃꯤꯔꯦꯞ ꯑꯣꯏꯅ ꯆꯣꯡꯊꯣꯛꯆꯔꯤꯕ ꯂꯥꯏꯁ꯭ꯔꯝ ꯅꯟꯗꯣꯕꯨ ꯃꯥꯏ ꯄꯥꯛꯅꯅꯕꯗ ꯑꯩꯈꯣꯏ ꯈꯨꯟꯖꯥꯁꯤꯗ ꯂꯩꯔꯤꯕ ꯃꯤꯑꯣꯏ ꯌꯨꯝꯊꯣꯡ ꯈꯨꯗꯤꯡꯃꯛꯅ ꯊꯣꯛꯄꯤꯔꯛꯇꯨꯅ ꯃꯩꯔꯥ ꯔꯦꯂꯤ ꯆꯠꯂꯀꯥꯟꯗ ꯏꯁꯣꯔꯒꯤ ꯃꯐꯝꯗ ꯑꯩꯈꯣꯏ ꯊꯧꯅꯤꯖꯕꯅꯤ꯫ BJPꯒꯤ ꯏꯂꯦꯛꯁꯟ ꯃꯦꯅꯤꯐꯦꯁꯇꯣꯗ ꯍꯥꯞꯅꯅꯕ ꯃꯤꯌꯥꯝꯒꯤ ꯃꯣꯠ ꯂꯧꯕꯒꯤ ꯁꯔꯨꯛ ꯑꯃ ꯑꯣꯏꯅ ꯉꯔꯥꯡ BJP Manipur ꯄ꯭ꯔꯗꯦꯁꯀꯤ ꯃꯦꯅꯤꯐꯦꯁꯇꯣ ꯀꯃꯤꯇꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟ ꯀꯃꯤꯇꯤ ꯑꯁꯤꯒꯤ ꯃꯦꯝꯕꯔꯁꯨ ꯑꯣꯏꯔꯤꯕ ꯀꯛꯆꯤꯡ ꯀꯦꯟꯗ꯭ꯔꯒꯤ MLA ꯃꯌꯥꯡꯂꯝꯕꯝ ꯔꯥꯃꯦꯁ꯭ꯋꯔꯒ ꯈꯨꯠꯁꯝꯅꯔꯒ ꯀꯛꯆꯤꯡ ACꯒꯤ ꯑꯣꯏꯅ ꯀꯛꯆꯤꯡ ꯁꯨꯃꯥꯛ ꯂꯩꯀꯥꯏꯗ ꯂꯩꯕ ꯖꯅꯨꯔꯝ ꯍꯣꯜꯗ ꯄꯥꯡꯊꯣꯛꯈ꯭ꯔꯦ꯫ BJP Manipur ꯄ꯭ꯔꯗꯦꯁꯀꯤ ꯚꯥꯏꯁ ꯄ꯭ꯔꯁꯤꯗꯦꯟꯠ M ꯅꯤꯝꯕꯁ, BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯚꯦ ꯀꯨꯃꯥꯔ ꯒꯤꯔꯤ, ꯍꯩꯔꯣꯛ ꯀꯦꯟꯗ꯭ꯔꯒꯤ MLA doctor Thokchom Radheshyam, ꯀꯛꯆꯤꯡ ꯀꯦꯟꯗ꯭ꯔꯒꯤ MLA Mayanglambam Rameshwar, Manipur state minority ꯀꯥꯎꯟꯁꯤꯜꯒꯤ ꯆꯦꯌꯔꯄꯔꯁꯟ ꯑꯟꯋꯔ ꯍꯨꯁꯦꯟ ꯑꯃꯗꯤ BJP manifesto ꯀꯃꯤꯇꯤꯒꯤ ꯃꯦꯝꯕꯔꯁꯤꯡꯅ ꯊꯧꯔꯝ ꯑꯗꯨꯗ ꯁꯔꯨꯛ ꯌꯥꯈꯤ꯫ ꯏꯇꯂꯤꯒꯤ ꯁꯤꯁꯤꯂꯤ ꯑꯥꯏꯂꯦꯟꯗ ꯄꯣꯈꯥꯏꯕꯒꯤ ꯊꯧꯗꯣꯛ ꯑꯃꯗ ꯕꯤꯜꯗꯤꯡ ꯀꯌꯥ ꯅꯤꯡꯈꯥꯏꯔꯛꯄꯗꯒꯤ ꯃꯤꯑꯣꯏ ꯑꯍꯨꯝ ꯂꯩꯈꯤꯗ꯭ꯔꯦ, ꯇꯔꯨꯛ ꯑꯃꯅ ꯊꯤꯕ ꯐꯪꯗ꯭ꯔꯦ ꯍꯥꯏꯔꯤ꯫ ꯊꯧꯗꯣꯛ ꯑꯁꯤ ꯒ꯭ꯌꯥꯁ ꯂꯤꯛ ꯑꯣꯏꯔꯛꯄꯗꯒꯤ ꯊꯣꯛꯈꯤꯕꯅꯤ ꯍꯥꯏꯔꯤ꯫ ꯔꯦꯁꯀ꯭ꯌꯨꯋꯔꯁꯤꯡꯅ ꯈꯥ ꯊꯪꯕ ꯔꯥꯚꯥꯅꯨꯁꯥꯒꯤ ꯇꯥꯎꯟꯗ ꯁ꯭ꯅꯤꯐꯔ ꯗꯣꯒ ꯁꯤꯖꯤꯟꯅꯗꯨꯅ ꯃꯤ ꯊꯤꯕꯒꯤ ꯊꯕꯛ ꯆꯠꯊꯕꯗ ꯅꯨꯄꯤ ꯑꯅꯤ ꯀꯟꯕ ꯉꯝꯈ꯭ꯔꯦ꯫ ꯁꯤꯁꯤꯂꯤꯁ ꯔꯤꯖꯅꯦꯜ ꯁꯤꯚꯤꯜ ꯄ꯭ꯔꯣꯇꯦꯛꯁꯟ ꯌꯨꯅꯤꯠꯅ ꯍꯧꯖꯤꯛ ꯐꯥꯎꯕꯗ ꯃꯤꯑꯣꯏ ꯑꯍꯨꯝ ꯂꯩꯈꯤꯗ꯭ꯔꯦ ꯍꯥꯏꯅ ꯀꯟꯐꯔꯝ ꯇꯧꯔꯗꯨꯅ ꯊꯥꯡꯖ ꯅꯨꯃꯤꯠꯀꯤ ꯅꯨꯃꯤꯗꯥꯡꯗ ꯊꯣꯛꯈꯤꯕ ꯑꯦꯛꯁꯄ꯭ꯂꯣꯖꯟ ꯑꯗꯨꯗ ꯕꯤꯜꯗꯤꯡ ꯀꯌꯥ ꯀꯤꯟꯊꯈꯤ ꯍꯥꯏꯕꯁꯤ ꯆꯞ ꯆꯥꯕ ꯃꯁꯤꯡ ꯈꯪꯕ ꯉꯝꯗ꯭ꯔꯤ ꯍꯥꯏꯔꯤ꯫ ꯉꯔꯥꯡ ꯏꯝꯐꯥꯜꯒꯤ ꯅꯣꯔꯊ AOCꯗ ꯂꯩꯕ ꯑꯥꯁꯥ ꯍꯣꯜꯗ ꯄꯥꯡꯊꯣꯛꯈꯤꯕ 59ꯁꯨꯕ ꯃꯤꯁꯇꯔ ꯃꯅꯤꯄꯨꯔ ꯏꯪ 2021ꯒꯤ ꯇꯥꯏꯇꯜ ꯃꯁꯜ ꯐꯦꯛꯇꯔꯤ ꯀꯛꯆꯤꯡꯒꯤ ꯈꯦꯇ꯭ꯔꯤꯃꯌꯨꯝ ꯃꯔꯥꯗꯣꯅꯥꯅ ꯂꯧꯈ꯭ꯔꯦ꯫ ꯃꯍꯥꯛ ꯏꯪ 2017ꯇ ꯀꯦꯔꯦꯂꯥꯗ ꯄꯥꯡꯊꯣꯛꯈꯤꯕ 55ꯁꯨꯕ Junior Mister India Body Building Championshipꯇ junior mister ꯏꯟꯗꯤꯌꯥꯒꯤ ꯇꯥꯏꯇꯜꯁꯨ ꯂꯧꯔꯛꯈ꯭ꯔꯕꯅꯤ꯫ ꯆꯦꯝꯄꯤꯌꯟꯁꯤꯞ ꯑꯁꯤꯒꯤ ꯇꯤꯝ ꯆꯦꯝꯄꯤꯌꯟ MPSCꯅ ꯄꯣꯏꯟꯠ 36 ꯐꯪꯗꯨꯅ ꯇꯥꯈꯤꯕꯒ ꯂꯣꯏꯅꯅ team runners up royal gym ꯅꯤꯉꯣꯝꯊꯣꯡꯅ ꯇꯥꯈ꯭ꯔꯦ꯫ ꯈ꯭ꯋꯥꯏꯗꯒꯤ ꯁꯔꯨꯛ ꯌꯥꯕ ꯁꯥꯟꯅꯔꯣꯏ ꯄꯨꯊꯣꯛꯈꯤꯕ ꯖꯤꯝꯅ ꯃꯅꯥ ꯀꯪꯂꯩ ꯐꯤꯠꯅꯦꯁ ꯁꯦꯟꯇꯔ ꯀ꯭ꯌꯥꯝꯒꯩꯅ ꯐꯪꯈꯤ꯫ ꯕꯦꯁ ꯄꯣꯁꯆꯔ ꯃꯅꯥ MPSCꯒꯤ ꯂꯧꯔꯦꯝꯕꯝ ꯑꯣꯖꯤꯠ ꯀꯨꯃꯥꯔ ꯃꯩꯇꯩꯅ ꯑꯃꯁꯨꯡ ꯕꯦꯁ ꯀꯣꯆꯀꯤ ꯃꯅꯥ ꯃꯅꯤꯄꯨꯔ ꯄꯨꯂꯤꯁ ꯁ꯭ꯄꯣꯔꯠꯁ ꯀ꯭ꯂꯕꯀꯤ ꯀꯣꯆ Y ꯅꯤꯂꯕꯤꯔ ꯁꯤꯡꯅ ꯐꯪꯈꯤ꯫ ꯉꯁꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯄꯥꯎ ꯈꯔ ꯌꯦꯡꯃꯤꯟꯅꯁꯤ꯫ ꯁꯉꯥꯏ ꯑꯦꯛꯁꯄ꯭ꯔꯦꯁ, ꯅꯨꯄꯤ ꯂꯥꯟ ꯅꯤꯡꯁꯤꯡ ꯊꯧꯔꯝꯁꯤꯡ ꯄꯥꯛ ꯁꯟꯅ ꯄꯥꯡꯊꯣꯛꯈ꯭ꯔꯦ꯫ ꯅꯨꯄꯤ ꯂꯥꯟꯗꯤ ꯈꯨꯟꯅꯥꯏ ꯑꯁꯤꯒꯤ ꯐꯤꯅꯣꯃꯤꯅꯟ ꯑꯃꯅꯤ꯫ ꯅꯨꯄꯤꯁꯤꯡꯅ ꯄꯨꯟꯅ 82ꯁꯨꯕ ꯅꯨꯄꯤ ꯂꯥꯟ ꯅꯨꯃꯤꯠ ꯊꯧꯔꯝ ꯄꯥꯡꯊꯣꯛꯈ꯭ꯔꯦ꯫ ꯂꯝꯗꯝꯁꯤꯒꯤ ꯃꯇꯤꯛ ꯆꯥꯕ ꯃꯤꯑꯣꯏꯁꯤꯡꯗ ꯐꯤꯗꯥ ꯄꯤꯐꯝ ꯊꯣꯛꯏ, ꯅꯤꯁꯤꯀꯥꯟꯇ꯫ ꯄꯣꯛꯅꯐꯝ, ꯅꯨꯄꯤ ꯂꯥꯟ ꯅꯨꯃꯤꯠ ꯄꯥꯡꯊꯣꯛꯈ꯭ꯔꯦ꯫ ꯑꯦꯟꯇꯤ ꯅꯦꯁꯅꯦꯜ ꯑꯣꯏꯕ ꯃꯤ ꯑꯃꯠꯇ ꯄꯣꯂꯤꯇꯤꯀꯦꯜꯒꯤ ꯑꯦꯔꯦꯅꯥꯗ ꯆꯪꯍꯟꯗꯅꯕ ꯑꯩꯈꯣꯏ ꯄꯨꯟꯅ ꯍꯣꯠꯅꯃꯤꯟꯅꯁꯤ, ꯆꯤꯐ ꯃꯤꯅꯤꯁꯇꯔ꯫ ꯑꯐꯁꯐꯥ ꯂꯧꯊꯣꯛꯀꯗꯕꯅꯤ, ꯃꯦꯘꯦꯟ꯫ ꯅꯧꯅ 19 ꯄꯣꯖꯤꯇꯤꯚ ꯑꯣꯏꯈꯤ, ꯑꯃ ꯂꯩꯈꯤꯗꯦ꯫ ꯃꯤꯅꯤꯁꯇꯔꯅ ꯔꯨꯔꯦꯜ ꯂꯣꯀꯦꯜ ꯕꯣꯗꯤꯁꯤꯡꯗ ꯄꯤꯕ ꯒ꯭ꯔꯥꯟꯠꯀꯤ ꯁꯦꯟꯐꯝ ꯂꯥꯎꯊꯣꯛꯈ꯭ꯔꯦ꯫ ꯅꯍꯥꯔꯣꯜꯒꯤ ꯊꯧꯗꯥꯡ, ꯀꯤꯂꯤꯡ ꯐꯤꯜꯗ ꯑꯣꯏꯔꯝꯕ ꯃꯅꯤꯄꯨꯔ ꯉꯁꯤꯗꯤ ꯁꯥꯟꯇꯤ ꯂꯩꯔꯦ꯫ ꯗꯤꯃꯣꯀ꯭ꯔꯦꯁꯤꯗꯤ ꯐꯤꯖꯪꯅꯤ, ꯃꯤꯂꯤꯇꯔꯤꯅ ꯁꯥꯁꯟ ꯇꯧꯔꯤꯕ ꯃꯐꯝꯅꯤ, RK ꯃꯦꯘꯦꯟ꯫ ꯏꯃꯥꯁꯤꯡꯅ ꯂꯧꯔꯝꯕ ꯊꯧꯗꯥꯡꯅ ꯃꯅꯤꯄꯨꯔꯕꯨ ꯃꯥꯂꯦꯝꯗ ꯁꯛ ꯇꯥꯛꯄꯗ ꯃꯇꯦꯡ ꯑꯣꯏꯔꯤꯕꯅꯤ, ꯀꯔꯥꯝ ꯁ꯭ꯌꯥꯝ꯫ ꯅꯨꯄꯤ ꯂꯥꯜꯅ ꯑꯩꯈꯣꯏ ꯑꯃꯠꯇ ꯑꯣꯏꯒꯗꯕꯅꯤ, ꯑꯄꯨꯟꯕꯅ ꯄꯥꯡꯒꯜꯅꯤ ꯍꯥꯏꯕꯗꯨ ꯇꯥꯛꯂꯤꯕꯅꯤ, A ꯁꯔꯗꯥ꯫ ꯍꯨꯌꯦꯟ ꯂꯥꯟꯄꯥꯎ, ꯁ꯭ꯇꯦꯠꯀꯤ ꯊꯥꯛꯇ ꯅꯨꯄꯤ ꯂꯥꯜ ꯅꯤꯡꯁꯤꯡ ꯊꯧꯔꯝ ꯄꯥꯡꯊꯣꯛꯈ꯭ꯔꯦ꯫ ꯋꯥꯠꯇ ꯄꯥꯗꯕ ꯑꯃꯁꯨꯡ ꯅꯨꯡꯉꯥꯏ ꯌꯥꯏꯐꯕ ꯅꯝꯕꯣꯜ ꯀꯟꯁꯇꯤꯇ꯭ꯋꯦꯟꯁꯤ ꯑꯣꯏꯍꯟꯒꯅꯤ, ꯆꯤꯡꯈꯩ꯫ ꯁꯤꯡꯖꯃꯩ ꯁꯨꯄꯔ ꯃꯥꯔꯀꯦꯠꯇ ꯅꯨꯄꯤ ꯂꯥꯜꯒꯤ ꯅꯤꯡꯁꯤꯡ ꯃꯤꯇꯝ ꯃꯥꯏꯈꯨꯝ ꯍꯥꯡꯗꯣꯛꯈ꯭ꯔꯦ꯫ ꯑꯐꯁꯄꯥ ꯂꯧꯊꯣꯛꯀꯗꯕꯅꯤ ꯍꯥꯏꯕ ꯔꯤꯀꯃꯦꯟꯗꯦꯁꯟꯁꯤꯡ ꯏꯟꯗꯤꯌꯥ ꯂꯩꯉꯥꯛꯅ ꯑꯌꯥꯕ ꯄꯤꯗꯅ ꯂꯩꯁꯤꯜꯂꯛꯂꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯈꯥꯗꯤ ꯑꯦꯟ ꯚꯤꯂꯦꯖ ꯏꯟꯗꯁꯇ꯭ꯔꯤꯁꯅ ꯃꯅꯤꯄꯨꯔꯗ ꯉꯁꯤ ꯐꯥꯎꯕ ꯄꯥꯏꯈꯠꯂꯛꯄ ꯊꯕꯛ ꯊꯧꯔꯝꯁꯤꯡ ꯃꯤꯌꯥꯝꯗ ꯈꯪꯍꯟꯈ꯭ꯔꯦ꯫ ꯏꯟꯗꯤꯌꯥꯒꯤ ꯍꯔꯅꯥꯖ ꯀꯧꯔ ꯁꯟꯙꯨꯅ 2021ꯒꯤ ꯃꯤꯁ ꯌꯨꯅꯤꯚꯔꯁꯀꯤ ꯇꯥꯏꯇꯜ ꯂꯧꯗꯨꯅ ꯄꯨꯋꯥꯔꯤ ꯁꯦꯝꯈ꯭ꯔꯦ꯫ ꯑꯃꯗꯤ Sexual Harassment of Women at Workplace Prevention, Prohibition and Redressal Act ꯏꯪ 2013 ꯍꯥꯏꯕ ꯍꯤꯔꯝꯗ ꯅꯣꯡꯃꯒꯤ ꯑꯣꯏꯕ ꯑꯦꯋꯦꯔꯅꯦꯁ ꯄ꯭ꯔꯣꯒ꯭ꯔꯥꯝ ꯑꯃ ꯉꯁꯤ MUꯗ ꯄꯥꯡꯊꯣꯛꯈ꯭ꯔꯦ꯫ ꯄꯣꯅꯤ TVꯒꯤ ꯅꯨꯡꯊꯤꯜꯒꯤ ꯄꯥꯎ ꯃꯤꯠꯌꯦꯡ ꯇꯥꯕꯤꯔꯤꯕꯁꯤꯡꯕꯨ ꯀꯥꯏꯅꯅꯕ ꯌꯥꯊꯪ ꯅꯤꯖꯔꯤ꯫